ꯃꯅꯤꯄꯨꯔꯤ ꯋꯥꯔꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯁꯕꯁꯀ꯭ꯔꯥꯏꯕ ꯅꯝꯃꯕ ꯃꯇꯨꯡꯗ ꯕꯦꯜ ꯑꯥꯏꯀꯟꯗ ꯑꯃꯨꯛ ꯅꯝꯕꯤꯌꯨ, ꯑꯅꯧꯕ ꯚꯤꯗꯤꯑꯣꯁꯤꯡ ꯂꯥꯛꯄꯗ ꯈꯪꯅꯕ꯫ ꯑꯗꯨꯒ ꯚꯤꯗꯤꯑꯣꯁꯤꯡ ꯑꯁꯤꯕꯨꯁꯨ ꯂꯥꯏꯛ ꯇꯧꯕꯤꯌꯨ ꯑꯃꯗꯤ ꯁꯤꯌꯥꯔ ꯇꯧꯕ ꯀꯥꯎꯕꯤꯒꯅꯨ꯫ ꯍꯦꯟꯊꯣꯏ: ꯏꯃꯥ, ꯑꯉꯥꯡꯗꯤ? ꯀꯗꯥꯏꯅꯣ ꯑꯩꯒꯤ ꯏꯆꯥ? ꯃꯁꯛ ꯎꯅꯤꯡꯉꯤ꯫ ꯏꯆꯦ, ꯑꯉꯥꯡ ꯀꯗꯥꯏꯅꯣ? ꯍꯦꯟꯊꯣꯏꯒꯤ ꯃꯃꯥ ꯈꯨꯝꯐꯝ ꯈꯪꯗ꯭ꯔꯗꯨꯅ ꯇꯨꯃꯤꯟꯅ ꯂꯩ꯫ ꯃꯆꯦꯅ ꯍꯥꯏꯔꯛꯏ, "ꯍꯦꯟꯊꯣꯏꯁꯦ, ꯅꯪ ꯉꯥꯏꯍꯥꯛ ꯄꯣꯊꯥꯈꯣ꯫ ꯋꯥ ꯌꯥꯝꯅ ꯉꯥꯡꯒꯅꯨ꯫" ꯍꯦꯟꯊꯣꯏ: "ꯏꯆꯦ, ꯑꯩꯒꯤ ꯏꯆꯥꯕꯨ ꯃꯁꯛ ꯌꯥꯝꯅ ꯎꯅꯤꯡꯉꯦ꯫ ꯑꯩꯒꯤ ꯏꯆꯥ ꯀꯗꯥꯏꯅꯣ, ꯏꯆꯦ?" ꯍꯦꯟꯊꯣꯏꯒꯤ ꯃꯆꯦ: "ꯍꯦꯟꯊꯣꯏ, ꯑꯉꯥꯡꯗꯨ ꯁꯣꯏꯈ꯭ꯔꯦ꯫" ꯍꯦꯟꯊꯣꯏ: "ꯍꯥ? ꯑꯉꯥꯡ ꯁꯣꯏꯈ꯭ꯔꯦ ꯍꯥꯏꯕ? ꯅꯠꯇꯦ, ꯃꯗꯨ ꯑꯣꯏꯕ ꯌꯥꯔꯣꯏ꯫ ꯏꯆꯦ, ꯅꯣꯏ ꯑꯩꯉꯣꯟꯗ ꯃꯤꯅꯝꯂꯤꯕ ꯀꯔꯤꯒꯤꯅꯣ? ꯑꯉꯥꯡ ꯁꯣꯏꯗꯤꯌꯦ꯫ ꯑꯩ ꯏꯆꯥꯅ ꯀꯞꯈꯤꯕ ꯃꯤꯀꯞꯇꯣ ꯇꯥꯍꯧꯏ꯫ ꯅꯣꯏ ꯑꯩꯉꯣꯟꯗ ꯑꯣꯏꯗꯕ ꯉꯥꯡꯒꯅꯨ꯫ ꯏꯃꯥ, ꯑꯩꯒꯤ ꯏꯆꯥ ꯄꯤꯌꯣ꯫ ꯀꯩꯒꯤꯅꯣ ꯅꯣꯏꯅ ꯃꯃꯥꯒꯤ ꯃꯊꯥꯗꯒꯤ ꯃꯆꯥꯕꯨ ꯁꯦꯠꯀꯦ ꯈꯜꯂꯤꯕ? ꯅꯣꯏꯁꯨ ꯅꯨꯄꯤ ꯅꯠꯇ꯭ꯔꯣ? ꯅꯣꯏꯕꯨ ꯅꯆꯥ ꯅꯨꯡꯁꯤꯕ ꯈꯪꯗꯕ ꯅꯨꯄꯤꯔꯣ?" ꯄ꯭ꯔꯣꯃꯤꯂꯥ: "ꯏꯕꯦꯝꯃ, ꯅꯪꯅ ꯑꯉꯥꯡꯗꯣ ꯌꯣꯛꯇꯨꯅ ꯂꯩꯕ ꯌꯥꯔꯣꯏꯅꯦ꯫ ꯃꯌꯥꯝꯒꯤ ꯃꯤꯠꯌꯦꯡꯗꯗꯤ ꯅꯪꯁꯦ ꯂꯩꯁꯥꯕꯤꯅꯤꯅꯦ꯫" ꯍꯦꯟꯊꯣꯏ: "ꯅꯠꯇꯦ, ꯑꯩ ꯂꯩꯁꯥꯕꯤ ꯅꯠꯇꯦ꯫ ꯀꯅꯥꯅ ꯑꯩ ꯂꯩꯁꯥꯕꯤꯅꯤ ꯍꯥꯏꯅꯣ? ꯑꯩ ꯃꯃꯥꯅꯦ꯫ ꯑꯩ ꯏꯆꯥꯒꯤ ꯃꯃꯥꯅꯦ꯫ ꯅꯣꯏꯅ ꯑꯩꯒꯤ ꯏꯆꯥ ꯄꯤꯌꯨ ꯌꯥꯗ꯭ꯔꯕꯗꯤ ꯑꯩ ꯁꯤꯒꯅꯤ꯫ ꯑꯩꯅ ꯀꯅꯥꯒꯤ ꯑꯁꯥꯗ ꯍꯤꯡꯂꯨꯅꯤ? ꯑꯩ ꯁꯤꯒꯅꯤ, ꯑꯩ ꯁꯤꯒꯅꯤꯌꯦ, ꯏꯃꯥ!" ꯍꯦꯟꯊꯣꯏꯒꯤ ꯃꯇꯧ ꯑꯗꯨꯗ ꯃꯃꯥꯒ ꯃꯆꯦꯒꯅ ꯊꯦꯝꯕ ꯌꯥꯕ ꯊꯦꯝꯂꯤ, ꯑꯗꯨꯕꯨ ꯑꯣꯏꯊꯣꯛꯇ꯭ꯔꯦ꯫ ꯑꯣꯏꯔꯔꯣꯏ ꯈꯪꯕꯗꯒꯤ ꯍꯦꯟꯊꯣꯏꯒꯤ ꯃꯆꯦꯅ ꯆꯠꯇꯨꯅ ꯑꯉꯥꯡ ꯑꯗꯨꯕꯨ ꯂꯧꯔꯨꯔꯦ꯫ ꯍꯦꯟꯊꯣꯏꯗ ꯑꯉꯥꯡꯗꯨꯕꯨ ꯁꯤꯟꯅꯔꯦ꯫ ꯍꯦꯟꯊꯣꯏ ꯃꯆꯥꯕꯨ ꯑꯍꯥꯟꯕ ꯎꯕ ꯃꯤꯀꯨꯞꯇ ꯃꯆꯥꯕꯨ ꯆꯦꯠꯅ ꯀꯣꯟꯁꯤꯟꯖꯩ꯫ ꯃꯆꯥꯒꯤ ꯃꯃꯥꯏꯗ ꯅꯨꯡꯁꯤꯅ ꯅꯥꯟꯕꯤꯗꯨꯅ ꯆꯨꯞꯄꯤꯔꯦ, ꯑꯗꯨꯒ ꯍꯥꯏꯔꯛꯏ, "ꯏꯃꯥꯒꯤ ꯏꯕꯨꯡꯉꯣ, ꯅꯪꯕꯨ ꯏꯃꯥꯅ ꯂꯩꯀꯥꯏ ꯁꯃꯥꯖ ꯃꯃꯥꯡꯗ ꯆꯥꯎꯅꯕ ꯌꯣꯛꯀꯅꯤ꯫ ꯏꯆꯥꯒꯤ ꯑꯁꯥꯗꯅꯤ ꯏꯃꯥꯅ ꯍꯤꯡꯗꯣꯏꯁꯦ꯫ ꯑꯁꯨꯛ ꯅꯨꯡꯁꯤꯕ ꯏꯆꯥ ꯅꯪꯕꯨ ꯃꯣꯏꯅ ꯃꯃꯥ ꯑꯩꯒꯤ ꯏꯊꯥꯗꯒꯤ ꯁꯦꯠꯀꯦ ꯇꯧꯔꯤꯅꯤꯅꯦ꯫ ꯏꯃꯥ ꯏꯆꯥ ꯀꯥꯏꯅꯕ ꯌꯥꯔꯣꯏ꯫ ꯏꯃꯥꯗꯤ ꯅꯪꯇꯒꯤ ꯑꯁꯥꯗ ꯍꯤꯡꯖꯗꯣꯏꯅꯤ꯫" ꯍꯦꯟꯊꯣꯏꯅ ꯌꯥꯗꯗꯨꯅ ꯃꯆꯥꯕꯨ ꯍꯦꯟꯊꯣꯏꯅ ꯑꯗꯨꯝ ꯌꯣꯛꯆꯔꯦ꯫ ꯍꯦꯟꯊꯣꯏꯒꯤ ꯃꯕꯨꯡꯗꯤ ꯃꯅꯤꯄꯨꯔꯗ ꯊꯣꯛꯈ꯭ꯔꯦ꯫ ꯍꯦꯟꯊꯣꯏꯅꯗꯤ ꯃꯃꯥꯗ ꯃꯅꯤꯄꯨꯔꯗ ꯊꯣꯛꯂꯁꯤ ꯍꯥꯏꯅ ꯇꯠꯇꯅ ꯍꯥꯏꯖꯩ꯫ ꯑꯗꯨꯕꯨ ꯃꯃꯥꯅ ꯌꯥꯗꯗꯨꯅ ꯆꯍꯤ 3ꯃꯨꯛꯇꯤ ꯃꯆꯦꯒꯤ ꯃꯅꯥꯛꯇ ꯂꯩꯔꯦ꯫ ꯃꯇꯝ ꯀꯨꯏꯅ ꯅꯣꯛꯄ ꯀꯥꯎꯔꯨꯔꯕ ꯍꯦꯟꯊꯣꯏ ꯃꯆꯥꯒꯤ ꯅꯨꯡꯁꯤꯔꯕ ꯀꯨꯝꯍꯩꯗ ꯃꯤꯅꯣꯛ ꯈꯔꯗꯤ ꯅꯣꯛꯆꯕ ꯐꯪꯂꯦ꯫ ꯍꯟꯗꯛꯇꯤ ꯍꯦꯟꯊꯣꯏꯅ ꯃꯃꯥꯗ ꯃꯅꯤꯄꯨꯔꯗ ꯊꯣꯛꯅꯕ ꯀꯟꯅ ꯍꯥꯏꯔꯦ꯫ ꯃꯃꯥꯅ ꯌꯥꯗ꯭ꯔꯕꯁꯨ ꯃꯊꯟꯇ ꯊꯣꯛꯀꯅꯤ ꯍꯥꯏꯅ ꯆꯞ ꯌꯨꯡꯅ ꯂꯦꯞꯈꯤꯕꯅ ꯎꯄꯥꯏ ꯂꯩꯇ꯭ꯔꯗꯨꯅ ꯃꯈꯣꯏ ꯃꯅꯤꯄꯨꯔꯗ ꯊꯣꯔꯛꯂꯝꯃꯤ꯫ ꯍꯦꯟꯊꯣꯏ ꯍꯦꯛ ꯊꯣꯔꯛꯄꯗꯒꯤ ꯂꯩꯀꯥꯏ ꯃꯤꯁꯤꯡꯅ ꯍꯦꯟꯊꯣꯏꯒꯤ ꯃꯔꯝꯗ ꯆꯤꯕꯣꯟ ꯆꯤꯕꯣꯟ ꯉꯥꯡꯅꯔꯝꯃꯤ꯫ ꯑꯗꯨꯕꯨ ꯍꯦꯟꯊꯣꯏꯅꯗꯤ ꯀꯔꯤꯁꯨ ꯊꯧꯁꯥꯔꯨꯕ ꯂꯩꯇꯦ꯫ ꯅꯣꯡꯃ ꯍꯦꯟꯊꯣꯏꯅ ꯇꯦꯔꯦꯁ ꯃꯊꯛ ꯐꯝꯗꯨꯅ ꯊꯥꯖꯃꯥꯕꯨ ꯌꯦꯡꯖꯔꯝꯃꯤ꯫ ꯊꯣꯏꯕꯁꯨ ꯅꯨꯃꯤꯠꯇꯨꯗ ꯍꯦꯟꯊꯣꯏꯍꯣꯏꯒꯤ ꯊꯣꯡꯒꯥꯜ ꯃꯅꯥꯛꯇ ꯂꯥꯛꯂꯝꯃꯤ꯫ ꯍꯦꯟꯊꯣꯏꯅ ꯐꯝꯗꯨꯅ ꯂꯩꯕꯗꯨ ꯊꯣꯏꯕꯅ ꯎꯔꯦ꯫ ꯊꯣꯏꯕꯅ ꯅꯥꯁꯣꯟ ꯄꯤꯛꯅ ꯀꯧꯖꯩ, ꯑꯗꯨꯕꯨ ꯍꯦꯟꯊꯣꯏꯅꯗꯤ ꯇꯥꯔꯝꯗꯦ꯫ ꯊꯣꯏꯕꯅ ꯑꯃꯨꯛ ꯃꯈꯨꯠ ꯊꯥꯡꯒꯠꯇꯨꯅ ꯍꯥꯏ, ꯑꯗꯨꯁꯨ ꯍꯦꯟꯊꯣꯏꯅꯗꯤ ꯎꯗꯦ꯫ ꯇꯥꯟꯖꯥꯗꯨꯗ ꯏꯃꯨꯡꯗ ꯑꯉꯥꯡ ꯀꯞꯂꯛꯄꯗꯒꯤ ꯍꯦꯟꯊꯣꯏ ꯏꯃꯨꯡꯗ ꯄ꯭ꯔꯞ ꯄ꯭ꯔꯞ ꯆꯪꯈꯤ꯫ ꯎꯄꯥꯏ ꯂꯩꯇ꯭ꯔꯕ ꯊꯣꯏꯕ ꯍꯦꯟꯊꯣꯏꯕꯨ ꯑꯃꯨꯛ ꯊꯣꯛꯂꯛꯈꯤꯗ꯭ꯔꯥ ꯈꯟꯗꯨꯅ ꯃꯉꯛ ꯊꯥꯡꯒꯠ ꯊꯥꯡꯒꯠꯇꯨꯅ ꯌꯦꯡꯖꯩ꯫ ꯑꯗꯨꯕꯨ ꯍꯦꯟꯊꯣꯏꯗꯤ ꯑꯗꯨꯃꯛ ꯊꯣꯔꯛꯈꯤꯗ꯭ꯔꯦ꯫ ꯑꯍꯤꯡ ꯑꯗꯣ ꯍꯦꯟꯊꯣꯏꯍꯣꯏꯒꯤ ꯂꯩꯀꯥꯏꯒꯤ ꯗꯨꯀꯥꯟ ꯃꯆꯤ ꯑꯃꯗ ꯌꯥꯔꯦꯛꯂꯝꯃꯤ꯫ ꯅꯣꯡꯉꯥꯜꯂꯒꯁꯨ ꯊꯣꯏꯕ ꯂꯩꯀꯥꯏ ꯑꯗꯨꯗ ꯍꯦꯟꯊꯣꯏꯕꯨ ꯊꯣꯔꯛꯄ ꯉꯥꯏꯖꯩ꯫ ꯃꯌꯨꯝꯗ ꯍꯦꯛ ꯆꯪꯂꯨꯕꯁꯨ ꯉꯝꯖꯗꯕ ꯒꯦꯠ ꯃꯌꯥꯗ ꯑꯃꯨꯛ ꯆꯦꯞꯊ ꯆꯦꯞꯊ ꯌꯦꯡꯂꯨꯏ꯫ ꯑꯃꯨꯛ ꯍꯟꯗꯣꯔꯛꯏ꯫ ꯊꯣꯏꯕ ꯍꯦꯟꯊꯣꯏ ꯊꯣꯔꯛꯄ ꯉꯥꯏꯕꯗ ꯑꯋꯥꯕ ꯑꯃ ꯑꯣꯏꯔꯦ꯫ ꯏꯈꯪ ꯈꯪꯍꯧꯗꯅ ꯍꯦꯟꯊꯣꯏꯒꯤ ꯒꯦꯠꯇꯒꯤ ꯑꯉꯥꯡ ꯑꯃ ꯆꯦꯟꯊꯣꯔꯛꯏ꯫ ꯂꯝꯕꯤꯗ ꯂꯥꯛꯄ ꯒꯥꯔꯤ ꯑꯃꯅ ꯑꯉꯥꯡꯗꯨꯕꯨ ꯊꯣꯝꯒꯦ ꯇꯧꯕꯗꯒꯤ ꯊꯣꯏꯕꯅ ꯆꯦꯟꯁꯤꯟꯗꯨꯅ ꯀꯟꯈꯤ꯫ ꯒꯥꯔꯤꯗꯨꯗꯒꯤ ꯅꯨꯄꯥꯗꯨꯅ ꯑꯁꯨꯝꯅ ꯍꯥꯏꯔꯝꯃꯤ, "ꯍꯦ ꯑꯉꯥꯎꯕ, ꯅꯆꯥꯗꯨ ꯁꯦꯟꯅꯕ ꯉꯝꯗ꯭ꯔꯗꯤ ꯂꯝꯕꯤ ꯂꯝꯖꯥꯎꯗ ꯊꯥꯗꯣꯔꯛꯀꯅꯨꯅꯦ꯫ ꯇꯧꯔꯤꯁꯤ ꯌꯦꯡꯉꯨ ꯐꯤꯕꯝꯁꯤꯒ꯫" ꯑꯁꯨꯝꯅ ꯍꯥꯏꯔꯝꯂꯒ ꯒꯥꯔꯤ ꯑꯗꯣ ꯑꯗꯨꯝ ꯊꯧꯈ꯭ꯔꯦ꯫ ꯊꯣꯏꯕ ꯑꯉꯥꯡꯗꯨꯗ ꯑꯃꯨꯛ ꯑꯣꯟꯁꯤꯜꯂꯛꯏ꯫ "ꯕꯨꯡꯉꯣ, ꯅꯪꯒꯤ ꯃꯤꯡ ꯀꯔꯤ ꯀꯧꯒꯦ?" ꯑꯉꯥꯡ: "ꯅꯨꯡꯁꯤꯊꯣꯏꯕ ꯀꯧꯋꯦ꯫" ꯊꯣꯏꯕ: "ꯅꯪꯒꯤ ꯃꯤꯡꯁꯦ ꯌꯥꯝꯅ ꯐꯖꯩ꯫ ꯑꯗꯣ ꯅꯪ ꯅꯊꯟꯇ ꯊꯣꯔꯛꯏꯗꯤ ꯀꯩꯒꯤꯅꯣ?" ꯑꯉꯥꯡ: "ꯑꯩꯗꯣ ꯑꯁꯤꯗꯒꯤ ꯅꯣꯡꯃꯩ ꯂꯩꯒꯦꯅ ꯇꯧꯕ, ꯑꯩꯈꯣꯏ ꯃꯃꯥꯅ ꯂꯩꯕꯤꯌꯨ ꯌꯥꯗ꯭ꯔꯤꯕ꯫ ꯑꯗꯨꯗ ꯑꯩ ꯏꯊꯟꯇ ꯂꯥꯛꯏꯕ꯫" ꯊꯣꯏꯕ: "ꯑꯗꯣ ꯅꯣꯡꯃꯩ ꯂꯩꯕ ꯑꯣꯏꯔꯁꯨ ꯃꯃꯥꯒ ꯅꯠꯇ꯭ꯔꯒ ꯕꯕꯥꯒ ꯆꯠꯂꯒ ꯂꯩꯌꯨꯀꯣ ꯍꯌꯦꯡꯈꯩꯗꯤ꯫" ꯑꯉꯥꯡ ꯃꯊꯟꯇ ꯁꯣꯔꯣꯛꯇ ꯆꯠꯄ ꯌꯥꯗꯦꯀꯣ꯫ ꯑꯉꯥꯡ ꯐꯥꯕꯅ ꯐꯥꯈꯤꯅꯦꯕ꯫" ꯑꯉꯥꯡ: "ꯍꯧꯖꯤꯛꯀꯤ ꯒꯥꯔꯤꯗꯣ ꯑꯉꯥꯡ ꯐꯥꯕ꯭ꯔꯣ?" ꯊꯣꯏꯕ: "ꯍꯧꯖꯤꯛꯀꯤ ꯒꯥꯔꯤꯗꯣ ꯑꯉꯥꯡ ꯐꯥꯕꯅꯤ꯫" ꯇꯥꯟꯖꯥ ꯑꯁꯤꯗ ꯍꯦꯟꯊꯣꯏ ꯇꯍꯥ ꯇꯍꯥ ꯆꯦꯟꯊꯣꯔꯛꯏ꯫ "ꯊꯣꯏ!" "ꯍꯩꯃꯥ, ꯏꯆꯥ ꯀꯩꯗꯧꯔꯦ? ꯀꯩꯒꯤꯅꯣ ꯅꯪꯅ ꯃꯃꯥꯗ ꯍꯥꯏꯔꯝꯗꯅ ꯆꯠꯂꯤꯗꯤ? ꯂꯥꯛꯑꯣ ꯆꯪꯉꯁꯤ꯫" ꯑꯉꯥꯡ: "ꯃꯃꯥ, ꯅꯣꯡꯃꯩ ꯂꯩꯕꯤꯌꯣ꯫" ꯍꯦꯟꯊꯣꯏ: "ꯍꯣꯏ, ꯂꯩꯒꯦꯕꯁꯦ, ꯍꯣꯔꯦꯟ ꯂꯩꯔꯁꯦꯕ꯫" ꯑꯉꯥꯡ: "ꯇꯜꯂꯤ, ꯇꯜꯂꯤ, ꯍꯧꯖꯤꯛ ꯂꯩꯕꯤꯌꯨ꯫" ꯍꯦꯟꯊꯣꯏ: "ꯑꯁ, ꯏꯃꯥꯒꯤ ꯊꯣꯏ, ꯅꯪꯒꯤ ꯅꯤꯡꯉꯥꯏꯁꯤꯗꯤꯕ꯫ ꯂꯥꯛꯑꯣ, ꯂꯥꯛꯑꯣ, ꯂꯩꯔꯨꯔꯁꯤ꯫ ꯃꯃꯥ ꯄꯝꯃꯒꯦ, ꯂꯥꯛꯑꯣ꯫" ꯍꯦꯟꯊꯣꯏ ꯑꯉꯥꯡꯗꯨꯒꯤ ꯃꯅꯥꯛꯇ ꯂꯩꯔꯤꯕ ꯊꯣꯏꯕꯕꯨ ꯃꯨꯟꯅ ꯌꯦꯡꯂꯝꯗꯦ꯫ ꯍꯥꯏꯐꯦꯠ ꯎꯕꯗꯨꯅꯁꯨ ꯃꯁꯛ ꯈꯪꯗ꯭ꯔꯦ꯫ ꯃꯔꯝꯗꯤ ꯊꯣꯏꯕ ꯃꯁꯝ ꯃꯀꯣꯏ ꯀꯛꯇꯕ ꯀꯨꯏꯕꯅ ꯁꯛꯐꯝꯗꯨ ꯑꯣꯜꯂꯦ꯫ ꯍꯦꯟꯊꯣꯏ ꯑꯉꯥꯡꯒꯤ ꯅꯣꯡꯃꯩ ꯂꯩꯔꯨꯔꯕ ꯃꯇꯨꯡ ꯃꯌꯨꯝꯗ ꯑꯃꯨꯛ ꯆꯪꯈ꯭ꯔꯦ꯫ ꯊꯣꯏꯕꯁꯨ ꯉꯁꯤ ꯃꯥꯒꯤ ꯃꯤꯠꯃꯥꯡꯗ ꯍꯦꯟꯊꯣꯏꯕꯨ ꯎꯔꯕꯁꯨ ꯀꯧꯖꯕ ꯉꯝꯗ ꯃꯃꯥ ꯃꯆꯥꯒꯤ ꯀꯨꯝꯍꯩꯗꯨ ꯌꯦꯡꯂꯝꯕꯅꯤ꯫ ꯑꯗꯨꯕꯨ ꯊꯣꯏꯕ ꯌꯥꯝ ꯆꯤꯡꯅꯕ ꯑꯃꯒ ꯂꯣꯏꯅꯅ ꯍꯦꯟꯊꯣꯏꯅ ꯅꯣꯡꯃꯩ ꯂꯩꯔꯨꯔꯤꯕ ꯗꯨꯀꯥꯟ ꯑꯗꯨꯗ ꯄ꯭ꯔꯞ ꯄ꯭ꯔꯞ ꯆꯪꯁꯤꯜꯂꯤ꯫ ꯊꯣꯏꯕ: "ꯏꯅꯦ, ꯀꯩꯒꯨꯝꯕ ꯑꯃꯇ ꯍꯪꯖꯒꯦꯕ꯫" ꯗꯨꯀꯥꯟ ꯐꯝꯕꯤ: "ꯀꯔꯤꯅꯣ ꯏꯕꯨꯡꯉꯣ?" ꯊꯣꯏꯕ: "ꯍꯧꯖꯤꯛꯁꯤꯗ ꯅꯣꯡꯃꯩ ꯂꯩꯔꯝꯕ ꯅꯨꯄꯤꯗꯨꯕꯨ?" ꯗꯨꯀꯥꯟ ꯐꯝꯕꯤ: "ꯍꯦꯟꯊꯣꯏꯕꯨꯔꯣ ꯅꯪꯅ ꯍꯪꯂꯤꯁꯤꯕꯣ?" ꯊꯣꯏꯕ: "ꯍꯣꯏ, ꯃꯥꯅ ꯄꯝꯈꯤꯕ ꯑꯉꯥꯡꯗꯨꯕꯨ ꯀꯅꯥꯒꯤ?" ꯗꯨꯀꯥꯟ ꯐꯝꯕꯤ: "ꯍꯣ, ꯃꯥꯒꯤ ꯃꯆꯥꯅꯤꯌꯦ, ꯈꯪꯖ ꯂꯥꯛꯆꯗꯦꯗ꯫ ꯑꯩꯈꯣꯏꯁꯨ ꯃꯄꯥꯟ ꯂꯝꯗ ꯃꯍꯩ ꯇꯝꯕꯅꯦꯅ ꯆꯠꯈ꯭ꯔꯒ ꯃꯆꯥ ꯑꯃ ꯄꯝꯗꯨꯅ ꯂꯥꯛꯏꯕꯁꯤꯅꯤ꯫ ꯂꯨꯍꯣꯡꯕꯒꯤ ꯄꯥꯎꯁꯨ ꯇꯥꯗꯦ, ꯑꯣꯛꯇ ꯂꯤꯆꯠ ꯆꯠꯂꯨꯔꯒ ꯅꯨꯄꯥꯗꯨꯅ ꯑꯃꯨꯛ ꯍꯨꯟꯗꯣꯛꯄꯤꯔꯛꯑꯕ꯭ꯔꯥ ꯈꯪꯗꯦ꯫ ꯏꯆꯥ ꯏꯁꯨꯒ ꯃꯄꯥꯟꯗ ꯃꯍꯩ ꯇꯝꯕꯒ ꯊꯥꯕ ꯌꯥꯄꯣꯠꯇꯦꯀꯣ꯫ ꯃꯣꯏꯒꯤ ꯂꯤꯆꯠ ꯁꯥꯖꯠꯁꯦ ꯂꯧꯅꯔꯛꯀꯅꯤ, ꯇꯨꯀꯠꯆꯩ꯫" ꯊꯣꯏꯕ ꯗꯨꯀꯥꯟ ꯐꯝꯕꯤꯗꯨꯅ ꯍꯥꯏꯔꯛꯈꯤꯕꯁꯤꯡ ꯑꯗꯨ ꯇꯥꯕꯗ ꯊꯣꯏꯕꯒꯤ ꯊꯃꯣꯏ ꯃꯆꯦꯠ ꯇꯥꯅ ꯀꯥꯏꯈ꯭ꯔꯦ꯫ ꯃꯐꯝꯗꯨꯗꯒꯤ ꯇꯞꯅ ꯃꯈꯣꯡ ꯊꯥꯡꯗꯣꯔꯛꯏ꯫ ꯊꯣꯏꯕ ꯋꯥꯈꯜꯅ ꯃꯪꯗꯨꯅ ꯃꯈꯣꯡꯅ ꯄꯨꯕ ꯃꯥꯏꯀꯩꯗ ꯆꯠꯂꯤ꯫ ꯉꯁꯤꯗꯤ ꯊꯣꯏꯕ ꯂꯝꯕꯤ ꯎꯁꯤꯜꯂꯛꯇ꯭ꯔꯦ꯫ ꯑꯁꯥ ꯄꯨꯝꯕꯁꯨ ꯀꯥꯏꯈ꯭ꯔꯦ꯫ ꯁꯨꯞꯅꯇꯒꯤ ꯍꯦꯟꯊꯣꯏ ꯈꯛꯀꯤ ꯑꯁꯥꯗ ꯊꯣꯏꯕꯅ ꯍꯤꯡꯂꯝꯕꯅꯤ꯫ ꯑꯗꯨꯕꯨ ꯉꯁꯤꯗꯤ ꯊꯣꯏꯕ ꯍꯤꯡꯅꯤꯡꯕ ꯐꯥꯎꯗ꯭ꯔꯦ꯫ ꯁꯣꯔꯣꯛ ꯃꯌꯥꯏꯗꯨꯗ ꯊꯣꯏꯕ ꯃꯃꯤꯠ ꯑꯅꯤꯗꯨ ꯄꯤꯅ ꯄꯨꯝꯊꯨꯝ ꯊꯨꯝꯃꯠꯂꯗꯨꯅ ꯃꯣꯂꯤ ꯃꯣꯂꯤ ꯆꯠꯂꯤ꯫ ꯇꯨꯡꯗꯒꯤ ꯑꯣꯇꯣ ꯑꯃꯅ ꯍꯣꯔꯣꯟ ꯈꯣꯡꯂꯤ, ꯑꯗꯨꯁꯨ ꯊꯣꯏꯕꯗꯤ ꯇꯥꯗꯦ꯫ ꯃꯥꯒꯤ ꯆꯠꯐꯝ ꯊꯣꯛꯄ ꯑꯗꯨꯃꯛ ꯆꯠꯂꯤ꯫ ꯑꯣꯇꯣ ꯗ꯭ꯔꯥꯏꯚꯔꯗꯨꯅ ꯃꯉꯛ ꯂꯩꯊꯨꯔꯛꯑꯒ ꯍꯥꯏꯔꯛꯏ, "ꯍꯩ, ꯍꯣꯔꯣꯟ ꯈꯣꯡꯂꯤꯁꯦ ꯅꯅꯥꯗꯨ ꯇꯥꯗ꯭ꯔꯅꯦ? ꯁꯤꯅꯤꯡꯂꯒ ꯑꯁ꯭ꯋꯥꯏꯗ ꯆꯠꯂꯒ ꯁꯤꯔꯨꯆꯣꯅꯦ꯫ ꯃꯤꯉꯣꯟꯗ ꯗꯁꯥ ꯇꯥꯅꯤꯅꯦ꯫ ꯀꯔꯤ ꯊꯣꯏꯅ ꯇꯧꯖ ꯁꯥꯔꯤꯅꯣ?" ꯑꯣꯇꯣ ꯗ꯭ꯔꯥꯏꯚꯔꯅ ꯆꯩꯔꯛꯄꯗꯨꯗ ꯊꯣꯏꯕ ꯃꯄꯤꯗꯨ ꯁꯠ ꯁꯠ ꯇꯩꯊꯣꯛꯂꯒ ꯃꯃꯥꯏ ꯑꯣꯟꯊꯣꯔꯛꯏ꯫ ꯑꯗꯨꯒ ꯍꯥꯏꯔꯛꯏ, "ꯋꯥꯔꯧꯕꯤꯕ ꯌꯥꯗꯦ, ꯑꯩ ꯁꯣꯏꯈ꯭ꯔ ꯃꯥꯜꯂꯤ꯫" ꯑꯁꯤ ꯍꯥꯏꯔꯒ ꯊꯣꯏꯕ ꯃꯇꯥꯏ ꯈꯔ ꯆꯠꯊꯣꯛꯏ꯫ ꯑꯣꯇꯣꯗ ꯇꯣꯡꯂꯝꯕ ꯃꯅꯤ ꯊꯣꯏꯕ ꯎꯕꯗ ꯌꯥꯝ ꯆꯤꯡꯅꯅ ꯌꯦꯡꯂꯛꯏ꯫ ꯊꯣꯏꯕꯅꯁꯨ ꯃꯅꯤꯕꯨ ꯎꯔꯦ꯫ ꯊꯣꯏꯕ ꯃꯤꯅꯣꯛ ꯑꯃꯒ ꯂꯣꯏꯅꯅ ꯃꯅꯤꯕꯨ ꯀꯧꯏ, "ꯗꯥ ꯃꯅꯤ!" ꯃꯅꯤ ꯒꯥꯔꯤꯗꯒꯤ ꯐꯟ ꯆꯣꯡꯊꯔꯛꯏ, ꯑꯗꯨꯒ ꯐꯨꯔꯤꯠꯈꯥꯎꯗꯒꯤ ꯂꯨꯄꯥ 10 ꯁꯠꯇꯣꯛꯂꯒ ꯑꯣꯇꯣ ꯗ꯭ꯔꯥꯏꯚꯔꯗꯨꯗ ꯄꯤꯔꯒ ꯑꯣꯇꯣ ꯑꯗꯨ ꯆꯠꯍꯟꯈ꯭ꯔꯦ꯫ ꯑꯗꯨꯒ ꯊꯣꯏꯕꯗ ꯑꯣꯟꯁꯤꯜꯂꯛꯏ꯫ "ꯊꯣꯏꯕ, ꯀꯩꯅꯣ ꯅꯪꯅ ꯇꯧꯔꯝꯂꯤꯁꯦ, ꯍꯥ? ꯅꯪ ꯑꯁꯨꯛ ꯀꯨꯏꯕꯁꯦ ꯀꯗꯥꯏꯗ ꯂꯩꯔꯨꯔꯒꯦ?" ꯊꯣꯏꯕ, "ꯗꯥ ꯃꯅꯤ, ꯑꯩꯒꯤꯗꯤ ꯂꯩꯐꯝꯒꯤ ꯂꯩꯐꯝ ꯉꯥꯛꯇꯅꯤꯗ꯫ ꯏꯈꯣꯡꯁꯤꯅ ꯄꯨꯗꯨꯅ ꯆꯠꯂꯒ ꯊꯨꯡꯂꯨꯕ ꯃꯐꯝꯗꯣ ꯑꯩꯒꯤ ꯂꯩꯐꯝꯅꯤ꯫ ꯑꯗꯨꯕꯨ ꯍꯧꯖꯤꯛꯇꯤ ꯑꯩ ꯑꯁꯥꯁꯨ ꯂꯩꯇ꯭ꯔꯦ, ꯂꯝꯕꯤꯁꯨ ꯂꯣꯏꯔꯦ꯫ ꯗꯥ ꯃꯅꯤ, ꯍꯧꯖꯤꯛ ꯐꯥꯎꯕ ꯑꯩꯅ ꯁꯤꯕ ꯉꯝꯗꯅ ꯍꯤꯡꯗꯨꯅ ꯂꯩꯔꯤꯕꯁꯦ, ꯑꯩꯁꯦ ꯌꯥꯝꯅ ꯄꯥꯡꯗꯕ ꯃꯤ ꯑꯃꯅꯤ꯫ ꯑꯩ ꯍꯤꯡꯅꯤꯡꯗ꯭ꯔꯦ, ꯗꯥ ꯃꯅꯤ꯫" ꯊꯣꯏꯕ ꯑꯁꯤ ꯍꯥꯏꯔꯒ ꯑꯃꯨꯛ ꯀꯞꯄꯤ꯫ ꯃꯅꯤ, "ꯀꯩꯅꯣ ꯅꯪꯅ ꯍꯥꯏꯔꯤ ꯃꯌꯥꯝꯗꯨꯕꯣ? ꯁꯦ ꯍꯥꯏꯌꯨ꯫ ꯅꯪꯕꯨ ꯅꯍꯥꯟꯈꯩ ꯀꯗꯥꯏꯗ ꯂꯩꯔꯨꯔꯒꯦ? ꯍꯧꯖꯤꯛꯅ ꯀꯗꯥꯏꯗ ꯂꯩꯔꯤꯕ?" ꯊꯣꯏꯕ, "ꯗꯥ ꯃꯅꯤ, ꯑꯩꯒꯤ ꯋꯥꯔꯤꯁꯦ ꯌꯥꯝꯅ ꯁꯥꯡꯂꯦ, ꯑꯗꯨꯒ ꯂꯤꯔꯨꯕꯒꯤ ꯀꯥꯟꯅꯕꯁꯨ ꯂꯩꯇ꯭ꯔꯦꯗ꯫" ꯃꯅꯤ, "ꯐꯔꯦꯁꯦ, ꯅꯪ ꯅꯁꯥꯗꯨꯁꯨ ꯌꯥꯝ ꯆꯣꯛꯊꯅ ꯎꯔꯦ, ꯐꯤꯕꯝꯁꯨ ꯌꯥꯝ ꯁꯣꯛꯆꯤꯜꯂꯦ꯫ ꯂꯥꯛꯑꯣ, ꯑꯩꯒꯤ ꯈꯣꯂꯥꯗ ꯆꯠꯁꯤ꯫ ꯑꯩ ꯀꯣꯅꯨꯡ ꯃꯃꯥꯡꯗ ꯊꯕꯛ ꯑꯃ ꯄꯥꯏꯔꯤ, ꯑꯗꯨꯗ ꯆꯠꯂꯁꯤ꯫ ꯑꯗꯨꯒ ꯅꯪꯒꯤ ꯋꯥꯔꯤꯁꯤꯡꯗꯣ ꯑꯗꯨꯁꯨ ꯂꯣꯏꯅ ꯂꯤꯔꯛꯎ꯫ ꯂꯥꯛꯑꯣ꯫" ꯊꯣꯏꯕ, "ꯑꯩ ꯂꯩꯍꯧꯔꯒꯦ ꯗꯥ ꯃꯅꯤ, ꯅꯪ ꯆꯠꯂꯣ꯫" ꯃꯅꯤ, "ꯑꯗꯨ ꯌꯥꯔꯣꯏꯅꯦ ꯊꯣꯏꯕ, ꯑꯩꯅ ꯅꯪꯕꯨ ꯃꯐꯝꯁꯤꯗ ꯅꯪꯒꯤ ꯑꯣꯏꯕ ꯐꯤꯕꯝꯗꯨꯗ ꯅꯪꯕꯨ ꯑꯩꯅ ꯍꯨꯟꯗꯣꯛꯂꯝꯂꯒ ꯀꯔꯝꯅ ꯆꯠꯀꯅꯤ? ꯂꯥꯛꯑꯣꯁꯦ, ꯑꯩꯒ ꯆꯠꯂꯁꯤ ꯂꯥꯛꯑꯣ꯫" ꯊꯣꯏꯕ, "ꯑꯩ ꯍꯤꯡꯅꯤꯡꯗ꯭ꯔꯦ ꯗꯥ ꯃꯅꯤ, ꯑꯩꯒꯤ ꯂꯝꯕꯤ ꯂꯣꯏꯔꯦ, ꯑꯩ ꯍꯤꯡꯕ ꯄꯥꯝꯗ꯭ꯔꯦ꯫" ꯃꯅꯤ, "ꯊꯣꯏꯕ, ꯅꯨꯄꯥ ꯑꯣꯏꯅ ꯄꯣꯛꯂꯒ ꯑꯗꯨꯛ ꯋꯥꯈꯜ ꯁꯣꯟꯊꯔꯤꯕ ꯀꯩꯒꯤꯅꯣ ꯍꯥ? ꯑꯗꯨꯛ ꯅꯨꯄꯥ ꯊꯣꯛꯇꯕ, ꯑꯗꯨꯛ ꯄꯥꯡꯗ꯭ꯔꯤꯕ ꯀꯩꯒꯤꯅꯣ?" ꯊꯣꯏꯕ, "ꯃꯥꯅꯦ, ꯑꯩ ꯄꯥꯡꯗꯕꯅꯤ꯫ ꯃꯣꯏꯅꯁꯨ ꯑꯩꯕꯨ ꯂꯣꯏꯅ ꯍꯨꯟꯗꯣꯛꯄꯤꯔꯝꯕꯅꯤ꯫" ꯃꯅꯤ, "ꯃꯈꯣꯏ ꯄꯨꯝꯅꯃꯛꯅ ꯅꯪꯕꯨ ꯍꯨꯟꯗꯣꯛꯂꯕꯁꯨ ꯑꯩ ꯂꯩꯔꯤꯁꯤꯗꯤ꯫ ꯂꯝꯕꯤꯁꯤꯗ ꯌꯥꯝ ꯐꯖꯗ꯭ꯔꯦ, ꯂꯥꯛꯑꯣ ꯆꯠꯂꯁꯤ꯫" ꯑꯁꯨꯝꯅ ꯃꯅꯤꯅ ꯃꯥꯒꯤ ꯊꯕꯛ ꯁꯨꯐꯝꯗ ꯊꯣꯏꯕꯕꯨ ꯄꯨꯗꯨꯅ ꯃꯅꯤꯒꯤ ꯊꯕꯛ ꯁꯨꯐꯝ ꯌꯧꯔꯗꯨꯅ ꯃꯈꯣꯏ ꯑꯅꯤ ꯋꯥꯔꯤ ꯁꯥꯟꯅꯔꯤ꯫ ꯃꯅꯤ, "ꯍꯥꯏꯌꯨ ꯊꯣꯏꯕ, ꯅꯪ ꯑꯁꯨꯛ ꯀꯨꯏꯕꯁꯦ ꯀꯗꯥꯏꯗ ꯂꯩꯔꯨꯔꯒꯦ?" ꯊꯣꯏꯕ, "ꯗꯥ ꯃꯅꯤ, ꯑꯩꯅ ꯋꯥꯔꯤꯁꯤꯡꯁꯦ ꯂꯤꯔꯨꯕꯒꯤ ꯀꯥꯟꯅꯕꯕꯨ ꯀꯔꯤꯅꯣ?" ꯃꯅꯤ, "ꯀꯔꯤꯅꯣ ꯊꯣꯏꯕ, ꯅꯪꯅ ꯍꯥꯏꯔꯤꯗꯨꯕꯣ? ꯅꯪꯕꯨ ꯉꯥꯎꯔꯕꯣ? ꯀꯩꯒꯤꯅꯣ ꯅꯊꯟꯇ ꯋꯥꯈꯜ ꯈꯪꯄꯤꯛ ꯄꯤꯛꯁꯜꯂꯛꯏꯗꯨꯕꯣ? ꯑꯩꯅꯁꯨ ꯅꯪꯕꯨ ꯊꯤꯕ ꯌꯥꯕ ꯊꯤꯈꯤꯕꯅꯤ, ꯑꯗꯨꯕꯨ ꯑꯗꯨꯝ ꯐꯪꯈꯤꯗꯦ꯫ ꯍꯥꯏꯌꯨ, ꯅꯪ ꯀꯗꯥꯏꯗ ꯂꯩꯔꯨꯔꯒꯦ?" ꯊꯣꯏꯕ, "ꯗꯥ ꯃꯅꯤ, ꯑꯩ ꯈꯨꯜꯗꯨꯕꯨ ꯊꯥꯗꯣꯛꯇꯨꯅ ꯆꯠꯈꯤꯕ ꯅꯨꯃꯤꯠꯇꯨꯗ ꯑꯩ ꯊꯧꯖꯥꯜꯕꯨ ꯊꯤꯕ ꯆꯠꯈꯤ꯫" ꯃꯅꯤ, "ꯊꯧꯖꯥꯜ ꯍꯥꯏꯕꯗꯤ ꯀꯅꯥꯅꯣ?" ꯊꯣꯏꯕ, "ꯑꯩꯒꯤ ꯏꯆꯜ ꯅꯨꯄꯤꯗ ꯌꯥꯝ ꯀꯥꯔꯟ ꯇꯥꯕ ꯃꯤꯅꯤ꯫ ꯑꯩꯅ ꯃꯥꯕꯨ ꯆꯤꯡꯅꯕꯗꯒꯤ ꯃꯥꯒꯤ ꯈꯣꯡꯒꯨꯜ ꯂꯤꯔꯨꯕꯅꯤ꯫ ꯅꯨꯃꯤꯠ 4-5ꯅꯤ ꯑꯩꯅ ꯃꯥꯕꯨ ꯊꯤꯕ ꯈꯪꯈꯤꯗꯦ꯫ ꯅꯣꯡꯃ ꯂꯝꯕꯤꯗ ꯃꯈꯣꯏ ꯃꯉꯥꯃꯨꯛ ꯍꯤꯗꯥꯛ ꯉꯥꯎꯔꯒ ꯂꯩꯔꯝꯕ ꯊꯦꯡꯅꯩ꯫ ꯃꯈꯣꯏꯅ ꯁꯥꯟꯅꯕ ꯋꯥꯔꯤꯗꯒꯤ ꯑꯩꯒꯤ ꯏꯆꯜ ꯃꯈꯣꯏꯅ ꯍꯥꯠꯄꯅꯤ ꯍꯥꯏꯕ ꯑꯩꯅ ꯈꯪꯈꯤ꯫ ꯏꯆꯜꯒꯤ ꯂꯃꯟ ꯈꯨꯝꯅꯤꯡꯕꯅ ꯈꯣꯏꯁꯥꯎꯅꯔꯕ ꯑꯩꯁꯦ ꯃꯈꯣꯏꯒꯤ ꯃꯅꯥꯛ ꯇꯝꯅ ꯆꯪꯈꯤ꯫ ꯃꯈꯣꯏꯒ ꯑꯩꯒ ꯐꯨꯅꯔꯨꯏ꯫ ꯃꯈꯣꯏꯒꯤ ꯃꯔꯛꯇꯨꯗ ꯈꯨꯠꯂꯥꯏ ꯌꯥꯎꯕꯁꯨ ꯌꯥꯎꯔꯝꯃꯤ꯫ ꯅꯨꯄꯥ ꯑꯃꯅ ꯅꯣꯡꯃꯩꯗꯨ ꯁꯠꯂꯒ ꯀꯥꯞꯂꯛꯈꯤ꯫ ꯃꯥꯒꯤꯗꯨ ꯑꯩꯉꯣꯟꯗ ꯀꯥꯞꯂꯛꯄꯅꯤ꯫ ꯁꯣꯏꯕꯗꯒꯤ ꯊꯧꯖꯥꯜꯗ ꯄꯥꯟꯈꯤ꯫ ꯃꯈꯣꯏ ꯑꯇꯩꯗꯤ ꯂꯣꯏꯅ ꯆꯦꯟꯈ꯭ꯔꯦ꯫ ꯈꯨꯗꯛꯇꯨꯗ ꯀꯅꯥꯅ ꯄꯤꯔꯨꯕ ꯄꯥꯎꯅꯣ ꯈꯪꯗꯦ, ꯄꯨꯂꯤꯁ ꯂꯥꯛꯏ꯫ ꯃꯤ ꯍꯥꯠꯄꯗꯣ ꯑꯩꯅꯤ ꯍꯥꯏꯗꯅ ꯑꯩꯕꯨ ꯐꯥꯈꯤ꯫ ꯑꯩ ꯅꯨꯃꯤꯠꯁꯤꯗꯒꯤ ꯖꯦꯜꯗ ꯂꯩꯈꯤ꯫ ꯑꯗꯨꯕꯨ ꯑꯩꯅꯗꯤ ꯋꯥꯔꯤ ꯑꯁꯦꯡꯕꯗꯣ ꯂꯤꯖꯈꯤ, ꯀꯌꯥꯔꯛ ꯍꯟꯅ ꯂꯤꯖꯈꯤ, ꯃꯈꯣꯡ ꯄꯥꯏꯗꯨꯅꯁꯨ ꯍꯥꯏꯖꯈꯤ, ꯑꯗꯨꯕꯨ ꯀꯅꯥꯅꯁꯨ ꯇꯥꯕꯤꯈꯤꯗꯦ꯫ ꯑꯩꯅ ꯑꯃꯨꯛꯀꯁꯨ ꯍꯥꯏꯖꯈꯤ, ꯍꯦꯟꯊꯣꯏꯗ ꯑꯣꯏꯔꯁꯨ, ꯗꯥ ꯃꯅꯤꯗ ꯑꯣꯏꯔꯁꯨ ꯄꯥꯎ ꯑꯃꯠꯇꯗꯤ ꯄꯤꯕꯤꯌꯨ ꯍꯥꯏꯅ꯫ ꯑꯗꯨꯁꯨ ꯃꯈꯣꯏꯅ ꯀꯔꯤꯝꯇ ꯇꯥꯕꯤꯈꯤꯗꯦ꯫ ꯑꯁꯨꯛ ꯁꯥꯡꯕ ꯃꯇꯝꯁꯦ ꯑꯩ ꯌꯥꯝ ꯋꯥꯅ ꯂꯩꯈꯤ꯫ ꯑꯗꯨꯕꯨ ꯑꯩꯅ ꯍꯦꯟꯊꯣꯏꯕꯨꯗꯤ ꯊꯥꯖꯈꯤꯕꯅꯤ, ꯃꯥꯅ ꯑꯩꯕꯨ ꯉꯥꯏꯔꯝꯒꯅꯤ ꯍꯥꯏꯅ ꯑꯩꯅ ꯈꯟꯖꯈꯤꯕꯅꯤ꯫ ꯑꯗꯨꯕꯨ ꯄꯨꯝꯅꯃꯛ ꯇꯥꯏꯑꯣꯟꯅꯔꯝꯂꯦ꯫ ꯃꯥꯁꯨ ꯋꯥꯈꯜ ꯍꯣꯡꯂꯝꯂꯦ꯫ ꯑꯁꯤꯅꯁꯨ ꯐꯔꯦꯗ, ꯑꯩꯉꯣꯟꯗ ꯂꯩꯔꯒ ꯃꯥꯒꯤ ꯑꯅꯤꯡꯕꯁꯨ ꯊꯨꯡꯍꯟꯕ ꯑꯩꯅ ꯉꯝꯂꯣꯏꯗꯕꯅꯤꯅ ꯃꯁꯥꯒꯤ ꯅꯨꯡꯉꯥꯏꯅꯕ ꯂꯝꯕꯤꯗ ꯆꯠꯈꯤꯕ ꯍꯥꯏꯕꯁꯦ ꯇꯥꯏꯕꯪꯒꯤ ꯆꯠꯅꯕꯤꯅꯤ, ꯅꯠꯇ꯭ꯔꯅꯦ, ꯗꯥ ꯃꯅꯤ?" ꯃꯅꯤ, ꯀꯩꯅꯣ ꯅꯪꯅ ꯍꯥꯏꯗꯨꯕꯨ? ꯍꯦꯟꯊꯣꯏꯕꯨ ꯃꯌꯨꯝ ꯄꯥꯟꯈ꯭ꯔꯕꯣ? ꯊꯣꯏꯕ, ꯄꯥꯟꯈ꯭ꯔꯦ꯫ ꯃꯆꯥ ꯑꯃꯁꯨ ꯌꯥꯎꯔꯝꯃꯦ꯫ ꯌꯥꯝ ꯆꯥꯎꯔꯝꯃꯦ꯫ ꯃꯅꯤ, ꯀꯩꯅꯣ ꯍꯥꯏꯔꯤꯁꯤꯕꯣ? ꯑꯩꯗꯤ ꯄꯥꯎ ꯑꯝꯇꯁꯨ ꯇꯥꯍꯧꯗꯦꯅ꯫ ꯍꯦꯟꯊꯣꯏꯅ ꯃꯌꯨꯝ ꯄꯥꯜꯂꯒ ꯚꯥꯏ ꯑꯆꯧꯕꯅ ꯀꯔꯤꯝꯇ ꯍꯥꯏꯔꯛꯇ꯭ꯔꯤꯗꯤ ꯀꯩꯒꯤ? ꯍꯦꯟꯊꯣꯏ ꯃꯌꯨꯝ ꯄꯥꯜꯂꯝꯅꯤ ꯍꯥꯏꯕꯗꯤ ꯑꯩꯗꯤ ꯊꯥꯖꯗꯦꯕꯣ꯫ ꯅꯪꯉꯣꯟꯗ ꯀꯅꯥꯅ ꯍꯥꯏꯔꯛꯏꯅꯣ? ꯊꯣꯏꯕ, ꯀꯅꯥꯅꯁꯨ ꯍꯥꯏꯔꯛꯄ ꯅꯠꯇꯦ꯫ ꯑꯩꯅ ꯊꯦꯡꯅꯕꯅꯤ꯫ ꯑꯩꯒꯤ ꯃꯤꯠꯃꯛꯅ ꯎꯔꯛꯄꯅꯤ꯫ ꯃꯅꯤ, ꯑꯩꯗꯤ ꯃꯗꯨ ꯊꯥꯖꯕ ꯀꯌꯥ ꯉꯝꯗꯦ꯫ ꯐꯔꯦ, ꯑꯩ ꯍꯌꯦꯡ ꯃꯣꯏꯗ ꯆꯠꯂꯨꯒꯦ, ꯑꯗꯨꯒ ꯑꯆꯨꯝꯕ ꯑꯁꯦꯡꯕꯗꯣ ꯈꯪꯂꯅꯤ꯫ ꯊꯣꯏꯕ, ꯆꯠꯂꯨꯅꯨꯗ, ꯗꯥ ꯃꯅꯤ꯫ ꯑꯆꯨꯝꯕ ꯑꯁꯦꯡꯕꯗꯨꯅꯤ ꯑꯩꯅ ꯂꯣꯏꯅ ꯈꯪꯂꯒ ꯂꯥꯛꯑꯕꯅꯤ꯫ ꯃꯅꯤ, ꯐꯔꯦꯁꯦ ꯊꯣꯏꯕ, ꯅꯪ ꯅꯁꯥꯗꯣ ꯌꯥꯝ ꯆꯣꯛꯊꯅ ꯎꯔꯦ꯫ ꯀꯩ ꯀꯩꯅꯣ ꯈꯔ ꯆꯥꯅꯕ ꯇꯧꯁꯤ꯫ ꯑꯗꯨꯒ ꯅꯁꯝꯒ ꯅꯀꯣꯏꯒꯗꯣ ꯑꯝꯇ ꯀꯛꯁꯤ꯫ ꯑꯉꯥꯡꯁꯤꯡꯅ ꯎꯔꯒ ꯀꯤꯕ ꯇꯥꯔꯦ꯫ ꯊꯣꯏꯕ, ꯗꯥ ꯃꯅꯤ, ꯅꯪꯒꯤ ꯄꯩꯁꯥꯒ ꯂꯩꯕ꯭ꯔꯥ? ꯃꯅꯤ, ꯀꯩꯒꯤꯅꯣ? ꯀꯩꯗꯧꯒꯦ ꯍꯥꯏꯕꯅꯣ? ꯊꯣꯏꯕ, ꯑꯩ ꯉꯁꯤꯗꯤ ꯍꯤꯗꯥꯛ ꯊꯛꯀꯦ꯫ ꯃꯅꯤ, ꯀꯩꯅꯣ ꯊꯣꯏꯕ ꯅꯪꯅ ꯍꯥꯏꯗꯨꯕꯣ? ꯌꯥꯝ ꯇꯥꯅꯤꯡꯗꯦꯀꯣ, ꯅꯣꯡꯃꯇꯁꯨ ꯍꯤꯗꯥꯛ ꯊꯛꯇꯕ ꯅꯪ ꯑꯗꯨꯃꯥꯏꯅ ꯍꯥꯏꯔꯛꯀꯅꯨ꯫ ꯌꯥꯝꯅ ꯄꯛꯇꯦꯀꯣ꯫ ꯊꯣꯏꯕ, ꯄ꯭ꯂꯤꯖ, ꯗꯥ ꯃꯅꯤ, ꯑꯩ ꯌꯥꯝ ꯋꯥꯔꯦ꯫ ꯑꯩ ꯀꯔꯝꯅ ꯍꯤꯡꯉꯨ ꯍꯥꯏꯕꯅꯣ? ꯑꯩ ꯍꯤꯡꯕ ꯄꯥꯝꯗ꯭ꯔꯦ꯫ ꯃꯅꯤ, ꯌꯥꯔꯦꯁꯦ, ꯑꯗꯨꯃꯥꯏꯅ ꯇꯧꯅꯨ꯫ ꯑꯩ ꯍꯌꯦꯡ ꯃꯣꯏꯗ ꯆꯠꯀꯦ꯫ ꯑꯁꯦꯡꯕꯗꯣ ꯈꯪꯂꯨꯒꯦ ꯍꯥꯏꯔꯦꯗꯅ꯫ ꯊꯣꯏꯕ, ꯆꯠꯂꯨꯅꯨ, ꯆꯣꯞꯄꯒ ꯍꯜꯂꯛꯅꯕꯅꯤ꯫ ꯑꯩꯅ ꯍꯥꯏꯔꯤꯕꯁꯤꯡꯗꯣ ꯑꯆꯨꯝꯕ ꯉꯥꯛꯇꯅꯤ꯫ ꯑꯁꯨꯝꯅ ꯅꯨꯃꯤꯠꯁꯤꯃ ꯃꯅꯤꯅ ꯊꯣꯏꯕꯕꯨ ꯊꯦꯝꯖꯤꯟꯕꯤꯔꯝꯃꯤ꯫ ꯅꯣꯡꯉꯥꯜꯂꯒ ꯃꯅꯤꯁꯨ ꯇꯧꯕ ꯌꯥꯕ ꯊꯕꯛ ꯈꯔ ꯂꯣꯏꯁꯤꯜꯂꯝꯂꯒ ꯍꯦꯟꯊꯣꯏ ꯍꯣꯏꯗ ꯂꯥꯛꯑꯝꯃꯤ꯫ ꯃꯅꯤꯅ ꯒꯦꯠꯇꯒꯤ ꯆꯪꯂꯛꯄ ꯎꯕꯗ ꯍꯦꯟꯊꯣꯏ ꯌꯥꯝꯅ ꯍꯔꯥꯎꯅ ꯆꯦꯟꯊꯣꯔꯛꯏ꯫ ꯃꯌꯥꯝꯅ ꯅꯨꯡꯁꯤꯕꯤꯗꯨꯅ ꯑꯗꯣꯝꯒꯤ ꯄꯨꯛꯅꯤꯡꯗ ꯂꯩꯕ ꯑꯄꯥꯝ ꯄꯥꯝꯗ ꯑꯗꯨ ꯀꯃꯦꯟꯗ ꯊꯝꯕꯤꯔꯝꯃꯨ ꯑꯃꯗꯤ ꯋꯥꯔꯤ ꯀꯌꯥꯒꯤꯗꯃꯛ ꯁꯕꯁꯀ꯭ꯔꯥꯏꯕ ꯇꯧꯕꯤꯔꯝꯃꯨ ꯆꯦꯅꯦꯜ ꯑꯁꯤꯕꯨ꯫ ꯄꯨꯝꯅꯃꯛꯄꯨ ꯊꯥꯒꯠꯆꯔꯤ꯫